ꯕ꯭ꯔꯥꯎꯟ ꯁꯨꯒꯔ ꯌꯣꯟꯕꯅꯤ ꯍꯥꯏꯕ ꯅꯨꯄꯥ ꯑꯃ ꯂꯣꯟꯅ ꯊꯤꯡꯈ꯭ꯔꯕ ꯂꯥꯜꯍꯧ ꯂꯨꯞ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔ, NRFMꯅ ꯐꯥꯔꯕ ꯃꯇꯨꯡ ꯋꯥꯔꯛꯅꯤ ꯍꯥꯏꯔꯤ꯫ ꯏꯝꯐꯥꯜ ꯋꯦꯁ ꯗꯤꯁꯇ꯭ꯔꯤꯛꯀꯤ ꯃꯐꯝ ꯑꯃꯗ ꯄꯥꯡꯊꯣꯛꯄ ꯄꯥꯎꯒꯤ ꯃꯤꯐꯝ ꯑꯃꯗ ꯄꯥꯔꯇꯤ ꯑꯁꯤꯒꯤ ꯋꯥꯉꯥꯡꯂꯣꯏ ꯑꯃꯅ NRFMꯅ ꯂꯝꯗꯝ ꯑꯁꯤꯗꯒꯤ ꯅꯤꯁꯥ ꯃꯔꯨ ꯐꯪꯅ ꯃꯨꯠꯊꯠꯅꯕ ꯂꯦꯞꯄ ꯂꯩꯇꯅ ꯍꯣꯠꯅꯗꯨꯅ ꯂꯥꯛꯂꯤ꯫ ꯅꯤꯁꯥꯒꯤ ꯃꯥꯌꯣꯛꯇ ꯆꯪꯁꯤꯜꯂꯛꯄ ꯑꯣꯏꯅ ꯗ꯭ꯔꯒ ꯌꯣꯜꯂꯤꯕ ꯀꯥꯏꯔꯪ ꯆꯤꯡꯌꯥꯏ ꯂꯩꯀꯥꯏꯗꯒꯤ ꯀꯣꯔꯤꯃꯌꯨꯝ ꯅꯤꯡꯊꯦꯝ ꯑꯦꯂꯥꯏꯁ ꯗꯤꯄꯨ ꯁꯨꯜꯇꯥꯟ, ꯆꯍꯤ 26, ꯑꯄꯣꯛꯄ ꯂꯩꯈꯤꯗ꯭ꯔꯕ ꯂꯤꯇꯥꯋꯔꯕꯨ ꯕ꯭ꯔꯥꯎꯟ ꯁꯨꯒꯔꯒ ꯀꯣꯟꯅꯅ ꯐꯥꯕꯅꯤ꯫ ꯃꯍꯥꯛ ꯑꯁꯤ ꯃꯃꯥꯡ ꯆꯍꯤꯒꯤ ꯗꯤꯁꯦꯝꯕꯔ ꯊꯥꯗ ꯅꯥꯞꯅ ꯐꯥꯈꯤꯕꯒꯤ ꯊꯧꯗꯣꯛꯁꯨ ꯂꯩꯈ꯭ꯔꯕꯅꯤ꯫ ꯂꯨꯞ ꯑꯁꯤꯅ ꯅꯤꯁꯥ ꯆꯥꯕ ꯌꯣꯟꯕꯁꯤꯡꯒꯤ ꯃꯊꯛꯇ ꯍꯟꯕ ꯂꯩꯇꯅ ꯑꯀꯟꯕ ꯃꯤꯠꯌꯦꯡ ꯊꯝꯕꯒ ꯂꯣꯏꯅꯅ ꯋꯥꯔꯛꯈꯤꯒꯅꯤ ꯍꯥꯏꯕ ꯋꯥꯐꯝꯁꯨ ꯊꯝꯂꯛꯂꯤ꯫ ꯃꯥꯂꯦꯝꯒꯤ ꯃꯤꯑꯣꯏꯕ ꯈꯨꯟꯅꯥꯏꯒꯤ ꯑꯁꯦꯡꯕ ꯌꯦꯛꯅꯕ ꯑꯣꯏꯔꯤꯕ ꯗ꯭ꯔꯒꯀꯤ ꯃꯊꯛꯇ NRFM, national revolution front ꯃꯅꯤꯄꯨꯔꯅ ꯂꯤꯁꯥꯡ ꯁꯤꯠꯅ ꯆꯠꯊꯔꯛꯄ ꯈꯣꯡꯖꯪꯒꯤ ꯁꯔꯨꯛꯇ ꯃꯤꯑꯣꯏ ꯑꯁꯤ ꯐꯥꯒꯠꯄꯅꯤ꯫ ꯄꯥꯔꯇꯤꯅ ꯉꯁꯤ ꯄ꯭ꯔꯦꯁꯀꯤ ꯃꯃꯥꯡꯗ ꯃꯤꯌꯥꯝ ꯈꯪꯅ ꯑꯁꯤꯒꯨꯝꯕ ꯄꯨꯝꯅꯃꯛꯅ ꯌꯥꯗꯕ ꯊꯕꯛ ꯑꯁꯤꯒꯤ ꯃꯊꯛꯇ ꯑꯍꯦꯟꯕ ꯈꯣꯡꯖꯪ ꯆꯪꯁꯤꯜꯂꯤ꯫ ꯂꯝꯗꯝ ꯑꯁꯤꯒꯤ ꯃꯃꯥ ꯃꯄꯥ ꯑꯣꯏꯕꯁꯤꯡꯅ ꯑꯁꯨꯛꯀꯤ ꯃꯇꯤꯛ ꯗ꯭ꯔꯒꯀꯤ ꯆꯩꯊꯦꯡꯅ ꯃꯤꯠꯀꯤ ꯄꯤ ꯈꯛꯇꯅ ꯂꯦꯜꯂꯤꯕ ꯁꯨꯝ ꯆꯥꯔꯕ ꯑꯩꯈꯣꯏꯒꯤ ꯅꯍꯥ ꯇꯨꯡꯒꯤ ꯃꯤꯔꯣꯜ ꯃꯨꯠꯈꯤꯗꯅꯕꯒꯤꯗꯃꯛꯇ ꯑꯩꯈꯣꯏ ꯀꯟꯗꯕ ꯌꯥꯗꯦ ꯍꯥꯏꯕꯁꯤ ꯂꯨꯞꯀꯤ ꯂꯥꯟꯖꯪꯒꯤ ꯁꯔꯨꯛ ꯑꯃꯁꯨ ꯑꯣꯏꯍꯜꯂꯤ꯫